ꯉꯁꯤꯁꯨ ꯃꯪꯒꯜꯅꯠꯇꯒꯤ LB ꯄꯨꯗꯨꯅ ꯂꯥꯛꯆꯔꯤ. ꯏꯆꯤꯟꯅꯥꯎ ꯃꯌꯥꯝꯁꯤꯡ ꯉꯥꯏꯍꯥꯛ ꯆꯪꯕꯤꯔꯒ ꯁꯞꯄꯣꯔꯠ ꯇꯧꯕꯤꯌꯣ. ꯑꯗꯨꯒ ꯑꯅꯧꯕ ꯏꯆꯤꯟꯅꯥꯎꯁꯤꯡ ꯀꯅꯥꯒꯨꯝꯕ ꯌꯥꯎꯕꯤꯕ ꯇꯥꯔꯒꯗꯤ, ꯃꯤꯠꯌꯦꯡ ꯇꯥꯕꯤꯕ ꯇꯥꯔꯒꯗꯤ ꯂꯥꯏꯛ, ꯁꯤꯌꯔ, ꯁꯕꯁꯀ꯭ꯔꯥꯏꯞ ꯇꯧꯕꯤꯌꯨ. ꯁꯕꯁꯀ꯭ꯔꯥꯏꯞ ꯇꯧꯕ ꯀꯥꯎꯕꯤꯒꯅꯨ. ꯃꯌꯥꯝ ꯆꯥꯛ ꯏꯁꯤꯡ ꯆꯥꯅꯔꯕ꯭ꯔꯣ ꯏꯆꯤꯟꯅꯥꯎ ꯃꯌꯥꯝ? ꯑꯩ ꯆꯥꯛ ꯆꯥꯗ꯭ꯔꯤ, ꯆꯥꯛ ꯆꯥꯒꯦꯅ ꯇꯧꯔꯤ ꯏꯆꯤꯟꯅꯥꯎ ꯃꯌꯥꯝ. ꯑꯗꯣ ꯉꯁꯤꯁꯤ ꯋꯥꯠ-ꯋꯥꯔꯦ ꯀꯁꯥꯔ ꯎꯗꯥꯄꯨꯟꯗ ꯅꯥꯝ ꯁꯣꯟꯕ ꯆꯠꯆꯔꯨꯏ. ꯑꯗꯨ ꯍꯜꯂꯒ ꯉꯁꯤ ꯁꯦꯇꯔꯗꯦꯒꯤ ꯀ꯭ꯂꯥꯁꯃꯨꯛ ꯇꯧꯔꯦ. ꯑꯗꯨꯒ ꯁꯟꯗꯥꯗ ꯑꯃꯨꯛ ꯍꯌꯦꯡꯒꯤ ꯇꯔꯄꯣꯟ ꯑꯔꯣꯏꯕ ꯏꯀꯥ ꯍꯣꯏꯒꯤ ꯏꯟꯖꯥꯡ ꯅꯥꯄꯤ ꯈꯔ ꯁꯦꯝꯕ ꯑꯃꯨꯛ ꯌꯥꯎꯖꯔꯨꯔꯦ. ꯑꯗꯣ ꯏꯆꯤꯟꯅꯥꯎ ꯃꯌꯥꯝ, ꯅꯦꯠꯁꯦ ꯌꯥꯒꯗꯧ ꯃꯥꯜꯂꯦ. ꯑꯗꯨꯅ ꯃꯌꯥꯝ ꯉꯥꯏꯍꯥꯛ ꯆꯪꯕꯤꯔꯒ ꯁꯞꯄꯣꯔꯠ ꯇꯧꯕꯤꯌꯣ. ꯍꯌꯦꯡꯗꯤ ꯃꯍꯥꯂꯣꯌꯥꯅꯤ, ꯇꯔꯄꯣꯟ ꯑꯔꯣꯏꯕ. ꯍꯌꯦꯡꯁꯦ ꯊꯥꯁꯤꯅꯤ ꯏꯆꯤꯟꯅꯥꯎ ꯃꯌꯥꯝ. ꯑꯗꯣ ꯃꯌꯥꯝ ꯆꯥꯛ ꯏꯁꯤꯡ ꯆꯥꯅꯔꯕ꯭ꯔꯣ? ꯏꯆꯤꯟꯅꯥꯎ ꯃꯌꯥꯝ, ꯆꯥꯛ ꯏꯁꯤꯡ ꯆꯥꯅꯕ ꯂꯣꯏꯅꯕ ꯇꯥꯔꯒꯗꯤ ꯉꯥꯏꯍꯥꯛ ꯆꯪꯕꯤꯔꯛꯑꯣ. ꯅꯨꯡꯁꯤꯔꯕ ꯏꯆꯤꯟꯅꯥꯎ ꯃꯌꯥꯝ, ꯑꯩ ꯅꯨꯃꯤꯠꯀꯤ ꯄꯨꯡ 9:30, 10 ꯁꯤꯒꯤ ꯃꯅꯨꯡꯁꯤꯗ FB ꯊꯥꯖꯩ. ꯃꯌꯥꯝ ꯆꯥꯛ ꯏꯁꯤꯡ ꯇꯣꯛꯑꯗꯤ ꯉꯥꯏꯍꯥꯛ ꯆꯪꯕꯤꯔꯛꯑꯣ. ꯋꯥꯔꯤ ꯋꯥꯇꯥꯏ ꯁꯨꯝ ꯁꯥꯟꯅꯁꯤ ꯀꯣ. ꯃꯌꯥꯝ ꯆꯥꯛ ꯏꯁꯤꯡ ꯆꯥꯅꯔꯕ? ꯉꯥꯏꯍꯥꯛ ꯆꯪꯕꯤꯔꯛꯑꯣ ꯁꯞꯄꯣꯔꯠ ꯀꯣ. ꯅꯣꯡꯃꯒꯤ ꯁꯨꯝ ꯄꯨꯡ 7:30, ꯄꯨꯡ 10 ꯃꯅꯨꯡꯗ ꯁꯨꯝ LB ꯍꯧꯖꯔꯒ ꯃꯌꯥꯝ ꯏꯆꯤꯟꯅꯥꯎ ꯋꯥꯔꯤ ꯁꯥꯟꯅꯕꯗꯣ ꯀꯣ. ꯏꯆꯤꯟꯅꯥꯎ ꯃꯌꯥꯝ ꯉꯥꯏꯍꯥꯛ ꯋꯥꯔꯤ ꯋꯥꯇꯥꯏ ꯁꯥꯟꯅꯁꯤ, ꯑꯋꯥ ꯅꯨꯡꯉꯥꯏ ꯋꯥꯔꯤ. ꯃꯌꯥꯝ ꯉꯥꯏꯍꯥꯛ ꯆꯪꯕꯤꯔꯣ. ꯑꯩꯁꯨ ꯉꯥꯏꯍꯥꯛ ꯚꯥꯃꯣꯟꯗꯒꯤ ꯍꯜꯂꯛꯄꯒ ꯉꯥꯏꯍꯥꯛ ꯎꯏꯔꯨꯔꯦ. ꯏꯆꯤꯟꯅꯥꯎ ꯃꯌꯥꯝ, ꯃꯣꯕꯥꯏꯜ ꯆꯥꯔꯖ ꯇꯧꯕꯒ ꯂꯣꯏꯅꯅ ꯉꯥꯏꯍꯥꯛ ꯑꯩꯁꯨ ꯎꯏꯊꯣꯛꯎꯔꯦ ꯏꯆꯤꯟꯅꯥꯎ ꯃꯌꯥꯝ. ꯍꯛꯆꯥꯡꯁꯤ ꯋꯥꯏ. ꯑꯌꯨꯛꯇ ꯑꯃꯨꯛ ꯅꯥꯝ ꯁꯣꯟꯕ ꯑꯃꯨꯛ ꯆꯠꯂꯨꯔꯦ. ꯑꯗꯩ ꯉꯥꯏꯍꯥꯛ ꯂꯩꯔ ꯀ꯭ꯂꯥꯁ ꯑꯃꯨꯛ ꯍꯧꯔꯦ. ꯑꯗꯨꯒ ꯚꯥꯃꯣꯟꯗ ꯑꯃꯨꯛ ꯍꯌꯦꯡ ꯇꯔꯄꯣꯟ ꯑꯔꯣꯏꯕ ꯍꯤꯟꯖꯥꯡ ꯅꯥꯄꯤ ꯈꯔ ꯁꯦꯝꯃꯨꯕꯗꯒꯤ ꯍꯜꯂꯒ ꯉꯥꯏꯍꯥꯛ ꯎꯏꯔꯣꯟ ꯇꯧꯔꯨꯔꯦ ꯏꯆꯤꯟꯅꯥꯎ ꯃꯌꯥꯝ. ꯆꯥꯛꯇꯤ ꯆꯥꯗ꯭ꯔꯤ. ꯋꯥꯎ, ꯆꯤꯇ꯭ꯔꯥ ꯆꯪꯉꯛꯑꯦ, ꯊꯦꯡꯀ꯭ꯌꯨ, ꯋꯦꯜꯀꯝ. ꯍꯥꯏꯅꯤꯡꯉꯥꯏ ꯂꯩꯇꯅ ꯊꯥꯒꯠꯆꯔꯤ ꯁꯞꯄꯣꯔꯠ ꯇꯧꯕꯒꯤꯗꯃꯛꯇ ꯀꯣ. ꯆꯤꯇ꯭ꯔꯥ ꯀꯩ ꯏꯟꯖꯥꯡ ꯆꯥꯏ? ꯆꯤꯇ꯭ꯔꯥꯕꯨ ꯍꯥꯏꯅꯤꯡꯉꯥꯏ ꯂꯩꯅ ꯊꯥꯒꯠꯆꯔꯤꯀꯣ. ꯁꯨꯖꯤꯠ ꯁꯤꯡꯍ ꯀꯣ, ꯂꯥꯏꯛ, ꯊꯦꯡꯀ꯭ꯌꯨ. ꯃꯤ 2 ꯁꯨꯔꯦ, ꯂꯥꯏꯛꯇꯤ ꯑꯃꯈꯛꯇ ꯂꯩ. ꯁꯨꯖꯤꯠ ꯁꯤꯡꯍ, ꯀꯩ ꯏꯟꯖꯥꯡ ꯆꯥꯒꯦ? ꯆꯤꯇ꯭ꯔꯥ ꯀꯔꯤ ꯃꯊꯦꯜ ꯆꯥꯒꯦ? ꯆꯥꯛ ꯆꯥꯕ ꯂꯣꯏꯔꯕ꯭ꯔꯥ? ꯂꯣꯏꯔꯒꯗꯤ ꯉꯥꯛꯇꯪ ꯁꯞꯄꯣꯔꯠ ꯇꯧꯕꯤꯌꯨ. ꯃꯤ 2 ꯂꯩꯔꯦ, ꯂꯥꯏꯛꯇꯤ ꯑꯃꯈꯛꯇ ꯂꯩ. ꯀꯅꯥꯅꯣ ꯂꯥꯏꯛ ꯇꯧꯗ꯭ꯔꯤꯕꯁꯦ ꯂꯥꯏꯛ ꯇꯧꯁꯟꯕꯤꯌꯣ. ꯑꯩ ꯀꯨꯏꯗꯤ ꯀꯨꯏꯔꯣꯏ ꯏꯆꯤꯟꯅꯥꯎ LB ꯊꯥꯕꯁꯦꯀꯣ. ꯑꯩ ꯆꯥꯛꯁꯨ ꯆꯥꯗ꯭ꯔꯤ, ꯌꯥꯝ ꯇꯨꯝꯅꯤꯡꯉꯦ, ꯋꯥꯁꯨ ꯋꯥꯔꯦ ꯉꯁꯤꯁꯦ ꯏꯆꯤꯟꯅꯥꯎ ꯃꯌꯥꯝ ꯀꯣ. ꯑꯁ, ꯃꯌꯥꯝ LB ꯆꯪꯉꯒ
ꯍꯪꯉꯒ ꯈꯨꯝꯕꯁꯦ ꯄꯨꯡ ꯑꯅꯤ ꯃꯅꯨꯡ ꯆꯪꯕꯁꯦ ꯌꯥꯝ ꯅꯨꯡꯉꯥꯏꯇꯦꯕꯣ. ꯍꯧꯗꯣꯡꯁꯤꯕꯣ. ꯋꯥꯎ ꯄꯇꯥ ꯕꯕꯥꯁꯨ ꯂꯣꯏ ꯍꯥꯏ ꯇꯨꯝꯅꯤꯡꯉꯒ ꯑꯦꯜꯕꯤ ꯀꯔꯤꯒꯤ ꯊꯥꯔꯤꯕꯅꯣ ꯍꯥꯏꯕ. ꯕꯦꯟꯙꯧ ꯅꯣꯡꯃꯒꯤ ꯁꯨꯝ ꯏꯆꯤꯟ ꯏꯅꯥꯎ ꯃꯌꯥꯝ ꯋꯥꯔꯤ ꯁꯥꯟꯅꯕꯗꯣ ꯉꯥꯏꯍꯥꯛ ꯁꯥꯟꯅꯍꯧꯗꯦ ꯅꯨꯡꯉꯥꯏꯇꯕꯀꯣ ꯑꯗꯨ ꯍꯜꯂꯒ ꯇꯧꯔꯦ. ꯁꯨꯇꯦ ꯂꯩꯔꯗꯤ ꯂꯣꯏ ꯅꯨꯡꯉꯥꯏꯇꯦ. ꯕꯦꯟꯊꯧꯅ ꯀꯩ ꯍꯥꯏꯕ ꯇꯨꯝꯃꯣ ꯇꯨꯝꯃꯣ ꯕꯥꯏ ꯍꯥꯏ. ꯕꯦꯟꯙꯧ ꯀꯩ ꯏꯟꯖꯥꯡ ꯃꯌꯥꯝ ꯒꯨꯠ ꯅꯥꯏꯠ ꯄꯤꯍꯧꯗꯦ ꯅꯨꯡꯉꯥꯏꯇꯦ. ꯅꯣꯏꯅ ꯂꯥꯛꯇꯅ ꯇꯧꯕꯅꯤ ꯊꯣꯏꯕ ꯇꯧꯁꯟꯕꯤꯔꯣ.